ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯆꯤꯡꯃꯤꯁꯤꯡꯒꯤ ꯐꯨꯡꯒꯥ ꯋꯥꯔꯤ ꯃꯟꯁꯤꯡꯂꯥ꯫ ꯊꯥꯏꯅ ꯃꯃꯥꯡꯉꯩꯗ ꯖꯤꯡꯇꯥꯏ ꯀꯧꯕ ꯈꯨꯜ ꯑꯃꯗ ꯌꯥꯝꯅ ꯂꯥꯏꯔꯕ ꯃꯇꯩ ꯃꯅꯥꯎ ꯑꯅꯤꯈꯛ ꯂꯩꯔꯝꯃꯤ꯫ ꯆꯍꯤ ꯈꯨꯗꯤꯡꯒꯤ ꯂꯁꯤꯡ ꯊꯥꯗꯨꯅ ꯐꯤ ꯁꯥꯕ ꯈꯨꯜꯅꯤ꯫ ಲಾಯಿರಬ ಮತೈ ಮನಾವ್ನ ಥಾಬ ಲಸಿಂಗ್ ಪಾಂಬಿಸಿಂಗ್ ಅದು ಫತ್ತದುನ ಲಸಿಂಗ್ ಯಾಮ್ನ ಲೋಕ್ಲಮ್ದಿ ನಮಾನಬ ಅತೈದಿ ಯಾಮ್ನ ಲೋಕ್ನೈ ಲಸಿಂಗ್ ಯಾಮ್ನ ಲೋಕ್ತಬದಗಿ ಇಮುಂಗ್ ಅಸಿ ಲಾಯ್ರೆ ನೋಂಗ್ಮದ ಚರಾ ನಾಮತ ಚಾದುನ ಹಿಂಗಿ ನೋಂಗ್ಮದಿ ಲಾಯ್ರಬ ನುಪಾದುನ ಲಬುಕ್ತ ಲಸಿಂಗ್ ಪಾಂಬಿ ಯೆಂಗ್ಬ ಲಾಕ್ಲಗ ಲಸಿಂಗ್ ಹೌರಿಬ ಲೌಫಮದುಗಿ ಮತಾಯ್ದ ಚಾವ್ರಬ ಪುಖ್ರಿ ಅಮ ಲೈರಮಿ ಪುಖ್ರಿ ಅದುಗಿ ಮನಾಕ್ತ ಚಂಗ್ಸಿಂದುನ ಪುಖ್ರಿ ಮನುಂಗ್ದ ಲೈಬ ಇಸಿಂಗಿ ಲಾಯ್ ಅದು ಕೌರಗ ಹೇ ಲಾಯ್ ಇಬುಂಗೋ ಐಗಿ ಲಸಿಂಗ್ ಪಾಂಬಿಸಿಂಗ್ ಅಸಿ ಚಹಿ ಖುದಿಂಗಿ ಫಹನ್ಬಿಯು ಲಸಿಂಗ್ ಯಾಮ್ನ ಲೋಕ್ಹನ್ಬಿಯು ಐಗಿ ಮಿರೋಲಬಿ ನುಪಿ ಅಸಿಸು ಇಚಾ ನುಪಿ ಒಯ್ನ ಪೋಕ್ಹನ್ಬಿಯು ಅದು ಒಯ್ರಬದಿ ಇಚಾ ನುಪಿ ಅಸಿ ನಂಗೊಂದ ಥಾಜಗಿ ಅಸುಮ್ನ ಲಾಯ್ದ ಹೈಜದುನ ಥಾಬ ಲಸಿಂಗ್ ಪಾಂಬಿದು ಹೌಖಿಬ ಚಹಿದಗಿ ಹೇನ ಲಸಿಂಗ್ ಯಾಮ್ನ ಲೋಕ್ಮನ್ಖಿಬನ ಮಯುಮ್ದ ಹೋನ್ಬ ngамದ್ರಿ ಅದುಗ ಮಕುಂ ಮಥಾ ಸುರಬಿ ಮಾಗಿ ನುಪಿ ಅದುಸು ಮತಮ್ದುದ ಮಸಕ್ ಮತೌ ಫಜರಬಿ ಮಚಾ ನುಪಿ ಅಮ ಪೋಕ್ಲೆ ಲಾಯ್ದ ಥಾಜಗನಿ ಹೈದುನ ವಾಸಕ್ಲಗ ಪೋಕ್ಪ ಮಚಾ ನುಪಿ ಅದುಗಿ ಮಮಿಂಗ್ ಮನ್ಸಿಂಗ್ಲಾ ಥೋಲೆ ಮನ್ಸಿಂಗ್ಲಾ ನೋಂಗ್ಮ ನೋಂಗ್ಮಗಿ ಚಾವ್ರಕ್ತುನ ಮಸಕ್ ಫಜಬ ಹೆಂಗಲಕ್ಲೆ ಫಿಸಾ ಲೋನ್ಸಾದಸು ಯಾಮ್ನ ಹೈರೆ ಮಾನ ಸಾಬ ಮಯೇಕ್ ಥೋಕ್ಪ ಫಜಬ ಫಿ ಅದು ಉಬದ ಮೀನ ngaknai ಮಿಯಾಮ್ನ ಸಾಬಗ ಮಾನದೆ ಅದುನ ಮಾಬು ಮಮಾಗಿ ಪುಕ್ನುಂಗ್ದ ಲೈರಿngೈದ ಲಾಯ್ನ ತಂಬಿದುನ ಹೈಬನಿ ಹೈನ ಖುಲ್ಗಿ ಮಿಯಾಮ್ನ ಖಂgnai ಮನ್ಸಿಂಗ್ಲಾ ಲೈಸಾಬಿ ಫಾರಕ್ಲಬದ ಹೈನಬಿ ಮತುಂಗ್ ಇನ್ನ ಥಾಜಗನಿ ಖಲ್ಲುಬದ ಮಮಾ ಮಪಾ ಅನಿದಿ ಮಥ್ವಾಯ್ ವಾಕಿಬನ ಚಾಬ ಥಕ್ಪ ಚಂಗ್ಖಿದೆ ಮನ್ಸಿಂಗ್ಲಾಗಿ ಮಸಕ್ ಮತೌ ಫಜಬ ಫಿಸಾ ಲೋನ್ಸಾದ ಹೈಸಿಂಗ್ಬ ಪಾವ್ ಅಸಿ ಖುಲ್ಲಾನ ಸಂದೋಖಿದುನ ಸಿಂಗ್ತಾಂಗ್ ಫುಂಗ್ ಯೌಖ್ರೆ ಮತಮ್ ಅಸಿದ ಸಿಂಗ್ತಾಂಗ್ ಫುಂಗಿ ನಿಂಗ್ಥೌಗಿ ಮಚಾನುಪಾ ಬಾಹೈ ಕೌಬ ಪಾಖಂಗ್ ಅಸಿಸು ಮತಿಕ್ ಮಥೌನಾ ಲೈಬದ ನತನ ಮಸಕ್ ಮತೌದ ಚಂಗ್ಖೋನ್ಬ ಖುಲ್ದುದ ಸಿಂಗ್ಥಾನರಿಬನಿ ಮನ್ಸಿಂಗ್ಲಾಗಿ ಮಸಕ್ ಮತೌ ಫಜಬಗಿ ಪಾವ್ಸಿ ತಾಬದ ಬಾಹೈನ ಜಿಂಗ್ತಾಂಗ್ ಖುಲ್ದ ಚಟ್ಲಗ ಯೆಂಗೆ ಖಲಕ್ಲೆ ನೋಂಗ್ಮ ಅಯುಕ್ ಅಂಗನ್ಬದ ಬಾಹೈನ ಕರಾವ್ ಫಿಗಾ ಹೌಫಿಗಾ ಲೋನದುನ ಸೇಟ್ಲೆ ತಾ ಅಮ ಪಾಯ್ರೆ ಯು ತುಂಬಾ ಅಮ ಪೂರಗ ಜಿಂಗ್ತಾಯ್ ಖುಲ್ ಪಾಂಗ್ಲಕ್ಲೆ ನುಮಿತ್ ಅಸಿ ಜಿಂಗ್ತಾಯ್ ಖುಲ್ಗಿ ಮಿಯಾಮ್ದಿ ಮಾಗಿ ಮಾಗಿ ಲೌಫಮ್ದ ಕುಂಗ್ಖಿದುನ ಖುಲ್ದುದ ಅಂಗಾಂಗ್ ನತನ ಅಹಲ್ ಅಮ ಫಾವ್ಬ ಲೈರಮ್ದೆ ಮನ್ಸಿಂಗ್ಲಾದಿ ಮಯುಮ್ ಸಂಗ್ಬಿನಬ ಲೈತಬದಗಿ ಲೌ ಕುಂಬ ಚತ್ತೆ ಮಾಂಗೋಂದ ಫಿ ಸಾದುನ ಲೈರಮಿ ಬಾಹೈನ ಹಂಗ್ಲ ಹಂಗ್ಲದುನ ಲಾಕ್ಲಗ ಮನ್ಸಿಂಗ್ಲಾಗಿ ಕೊಂಥೋಂಗ್ದ ಮಾನ ಪುರಕ್ಪ ತಾದು ಯುಂಗ್ಲಗ ಚಂಗ್ಲಕ್ಪದ ಮಸಕ್ ಫಜಬಿ ಮನ್ಸಿಂಗ್ಲಾ ಉಬದ ಲೈರೇಂಬಿ ಒಯ್ರಮ್ಗದ್ರಾ ಮಿ ಒಯ್ರಿಗದ್ರಾ ಮಬುಕ್ನಿಂಗ್ದ ಚಿಂಗ್ನದುನ ಪಾಕ್ ಹೇಕ್ ಚಂಗ್ಸಿನ್ಬ ngамದದನ ಸುಮಾಂಗ್ದ ಲೇಪ್ತುನ ಯೆಂಗ್ದುನ ಲೈರಿ ಮನ್ಸಿಂಗ್ಲಾಸು ಬಾಹೈ ಉಬದ ಮಿಚಾನನ ಯೆಂಗ್ಲಮ್ಲಗ ಇಮುಂಗ್ದ ಚಂಗ್ಖಿದುನ ಫಾಲಮ ಪುಥೋರ್ಗ ಥಾರೆ ಉನ್ನಬ ನುಮಿತ್ ಅಸಿಮಕ್ತದ ಪಾಖಂಗ್ ಲೈಸಾಬಿ ಅನಿದು ನುಂಗ್ಸಿನರೆ ಇಕಾಯ್ಬದಗಿ ವಾದಿ ಹೌದೋಕ್ನಬ ngамದೆ ಅಸುಮ್ನ ngೈಹಾಕ್ ಲೈರಗ ಬಾಹೈನ ಇಕಾಯ್ಬದಗಿ ಮರೈ ಲೋಮ್ಲಿ ಲೋಮ್ಲಿ ತೌದುನ ಹಾಯ್ಗೆ ಖನ್ಬ ವಾದಿ ಹಾಯ್ದನ ಇಬೇಮ ನಖೋಯ್ಗಿ ಖುಲ್ ಅಸಿದಿ ಯಾಮ್ನ ಫಜಖ್ರೇದ ಐದಿ ngasiದ ಲಾಕ್ಲಬಸಿನ ಅಹಾನ್ಬನಿ ಬಾಹೈಗಿ ವಾದು ತಾಬದ ಮನ್ಸಿಂಗ್ಲಾಸು ಮೊಮೋನ್ ನೋಕ್ತುನ ಮಿಚಿನ ಹೈಫೆಟ್ ಯೆಂಗ್ಲಮ್ಲಗ ಇಕಾಯ್ ಇಕಾಯ್ ಹೋ ಇಬುಂಗ್ ನಹಾಕ್ತಿ ಕನಾದ ಥುಂಗಿ ಖುಮ್ದೋರಕ್ಲೆ ಪಾಖಂಗ್ ಲೈಸಾಬಿ ಅನಿದುಗಿ ಇಕಾಯ್ಬದಗಿ ಹಾಯ್ಗದಬ ವಾದಿ ಹಾಯ್ಬ ngамದ್ರಬಸು ಮಬುಕ್ನಿಂಗಿ ವಾದಿ ಖಂಗ್ನರಿ ಬಾಹೈನ ಇಬೇಮ ಖುಲೋನ್ಬ ಖುಲ್ ಖುದಿಂಗ್ದ ನಹಾಕ್ಕಿ ಫಜಬ ನಸಕ್ ಫಿ ಸಾಬದ ಹೈಸಿಂಗ್ಬ ಪಾವ್ ತಾದಬ ಲೈತಿ ಅದುನ ನಹಾಕ್ಪು ಯೆಂಗೆ ನಹಾಕ್ಕ ವಾರಿ ಸಾಗೆ ಖಂದುನ ಲಾಗ್ಲಿಬನಿ ಹಾಯು ಮನ್ಸಿಂಗ್ಲಾ ನಹಾಕ್ಕ ಚಾನಬ ಮರುಪ್ ಲೈರಬದಿ ಐ ಹೌಜಿಕ್ಮಕ್ ಹನ್ಖರಗೆ ಹೈರಕ್ಲೆ ಬಾಹೈಗಿ ವಾದು ತಾಬದ ಮನ್ಸಿಂಗ್ಲಾನ ಮೊಮೋನ್ ನೋಕ್ತುನ ಮಾಂಗೋಂದ ಕಾಖತ್ತುನ ಫಾಂದ ಫಂಬಿರೋ ಹೈರಮ್ಲಗ ಇಮುಂಗ್ದ ಚಂಗ್ಖಿ ಬಾಹೈನ ಮಾಂಗೋಂದ ಥಾರಿಬ ಫಾಂದುದ ಫಮ್ಲೆ
ꯃꯃꯤꯠꯇꯤ ꯃꯟꯁꯤꯡꯂꯥꯗ ꯌꯦꯡꯕ ꯇꯣꯛꯈꯤꯗꯦ꯫ ꯃꯟꯁꯤꯡꯂꯥꯅ ꯂꯨꯛꯊꯔꯒ "ꯑꯩꯕꯨ ꯊꯥꯖꯕꯤꯗꯕ ꯇꯧꯕꯤꯒꯅꯨ꯫ ꯅꯨꯄꯤ ꯑꯣꯏꯕꯅ ꯃꯄꯥꯜ ꯊꯣꯛꯇ꯭ꯔꯕꯁꯨ ꯅꯍꯥꯛꯀꯤ ꯅꯇꯤꯛ ꯅꯊꯧꯅ ꯑꯩꯅ ꯂꯣꯏꯅ ꯇꯥꯖꯩ꯫ ꯃꯇꯝ ꯑꯃꯗ ꯅꯍꯥꯛ ꯁꯣꯏꯗꯅ ꯀꯣꯏꯔꯛꯀꯅꯤ ꯈꯟꯖꯗꯨꯅ ꯉꯥꯏꯖꯔꯤꯕꯅꯤ"꯫ ꯃꯟꯁꯤꯡꯂꯥꯒꯤ ꯋꯥꯗꯨ ꯇꯥꯕꯗ ꯚꯥꯍꯩ ꯃꯊ꯭ꯋꯥꯏ ꯅꯨꯡꯉꯥꯏꯔꯗꯨꯅ ꯆꯪꯁꯤꯜꯂꯒ ꯃꯟꯁꯤꯡꯂꯥꯒꯤ ꯃꯈꯨꯠ ꯄꯥꯏꯗꯨꯅ ꯃꯈꯣꯏ ꯑꯅꯤ ꯐꯥꯜꯗ ꯐꯝꯃꯤꯟꯅꯔꯦ꯫ "ꯃꯟꯁꯤꯡꯂꯥ, ꯅꯪꯒꯤ ꯋꯥ ꯇꯥꯕꯗ ꯑꯩꯒꯤ ꯊꯃꯣꯏ ꯄꯦꯜꯂꯦ꯫ ꯑꯗꯨꯕꯨ ꯅꯃꯥ ꯅꯄꯥꯅ ꯌꯥꯗ꯭ꯔꯕꯗꯤ ꯀꯔꯝ ꯇꯧꯒꯅꯤ ꯍꯥꯏꯔꯛꯂꯦ"꯫ ꯚꯥꯍꯩꯒꯤ ꯋꯥꯗꯨ ꯇꯥꯔꯒ ꯃꯟꯁꯤꯡꯂꯥꯅ ꯃꯔꯨ ꯂꯨꯞꯇꯨꯅ ꯋꯥꯈꯜ ꯇꯧꯕ ꯍꯧꯔꯛꯂꯦ꯫ ꯉꯥꯏꯍꯥꯛ ꯋꯥꯈꯜ ꯇꯧꯔꯒ "ꯃꯗꯨꯒꯤꯗꯃꯛꯇ ꯀꯔꯤꯃꯇ ꯆꯤꯡꯅꯕꯤꯒꯅꯨ꯫ ꯍꯣꯔꯦꯟ ꯆꯥꯛ ꯆꯥꯔꯝꯗꯥꯏꯗ ꯏꯇꯣꯝꯇ ꯆꯥꯅꯤꯡꯗꯦ, ꯑꯩꯈꯣꯏ ꯑꯅꯤ ꯆꯥꯃꯤꯟꯅꯁꯤ ꯍꯥꯏꯔꯛꯎ"꯫ ꯑꯩꯅ ꯏꯀꯥꯏꯗꯨꯅ ꯌꯥꯗ꯭ꯔꯕꯗ ꯏꯃꯥꯅ "ꯆꯥꯃꯤꯟꯅꯧ ꯍꯥꯏꯔꯛꯄꯗ ꯑꯩꯒꯤ ꯈꯨꯠ ꯄꯥꯏꯗꯨꯅ ꯆꯤꯡꯁꯤꯜꯂꯒ ꯅꯝꯗꯨꯅ ꯆꯥꯍꯜꯂꯨ"꯫ ꯑꯁꯨꯝꯅ ꯃꯈꯣꯏ ꯑꯅꯤ ꯋꯥ ꯇꯥꯅꯔꯦ꯫ ꯑꯔꯩꯕ ꯎꯍꯩ ꯄꯨꯊꯣꯛꯇꯨꯅ ꯆꯥꯃꯤꯟꯅꯔꯦ꯫ ꯚꯥꯍꯩꯅ ꯄꯨꯔꯛꯄ ꯌꯨꯗꯨ ꯊꯛꯃꯤꯟꯅꯔꯦ꯫ ꯅꯨꯃꯤꯠ ꯇꯥꯁꯤꯜꯂꯛꯂꯕꯗ ꯂꯧ ꯀꯨꯝꯈꯤꯕ ꯃꯃꯥ ꯃꯄꯥꯅ ꯍꯜꯂꯛꯄ ꯃꯇꯝ ꯑꯣꯏꯔꯛꯂꯕꯗ ꯚꯥꯍꯩꯗ "ꯉꯥꯏꯍꯥꯛꯇꯪ ꯃꯄꯥꯟꯗ ꯀꯣꯏꯊꯣꯛꯄꯤꯔꯨꯈꯣ. ꯃꯄꯥ ꯂꯥꯛꯂꯒ ꯀꯣꯟꯅ ꯑꯃꯨꯛ ꯆꯪꯂꯛꯎ" ꯍꯥꯏꯗꯨꯅ ꯆꯠꯍꯟꯈ꯭ꯔꯦ꯫ ꯉꯥꯏꯍꯥꯛ ꯂꯩꯔꯒ ꯃꯟꯁꯤꯡꯂꯥꯒꯤ ꯃꯃꯥ ꯃꯄꯥꯅ ꯂꯧ ꯀꯥꯔꯛꯇꯨꯅ ꯃꯌꯨꯝꯗ ꯆꯪꯂꯛꯄꯗ ꯀꯣꯟꯊꯣꯡꯗ ꯇꯥ ꯑꯆꯧꯕ ꯑꯃ ꯌꯥꯜꯂꯝꯂꯤꯕꯗꯨ ꯎꯕꯗ ꯃꯕꯨꯛꯅꯤꯡꯗ ꯊꯨꯛ ꯂꯥꯎꯏ꯫ ꯂꯥꯛꯂꯤꯕ ꯈꯨꯂꯣꯟꯕ ꯅꯨꯄꯥ ꯑꯁꯤ ꯑꯆꯝꯕ ꯃꯤ ꯅꯠꯇꯦ꯫ ꯏꯃꯨꯡꯗ ꯆꯪꯂꯛꯇꯨꯅ ꯃꯆꯥꯅꯨꯄꯤ ꯀꯧꯊꯣꯛꯂꯒ "ꯑꯩꯈꯣꯏꯗ ꯈꯨꯂꯥꯟꯕ ꯀꯅꯥ ꯂꯥꯛꯏ" ꯍꯪꯕꯗ ꯃꯟꯁꯤꯡꯂꯥꯅ "ꯑꯩꯗꯤ ꯃꯁꯛ ꯈꯪꯗꯦ, ꯁꯤꯇꯥꯐꯨꯡꯒꯤ ꯃꯤꯅꯤ" ꯈꯨꯝꯖꯩ꯫ "ꯏꯄꯥꯒꯤ ꯌꯨꯝꯗ ꯂꯥꯛꯄ ꯃꯤꯕꯨ ꯀꯔꯤꯒꯤ ꯊꯣꯛꯍꯟꯈ꯭ꯔꯤꯕꯅꯣ? ꯈꯨꯂꯥꯟꯕ ꯃꯤꯕꯨ ꯆꯔꯥ ꯍꯦꯜꯍꯟꯕ ꯍꯧꯅꯕ꯭ꯔꯥ? ꯀꯌꯥ ꯂꯥꯞꯅ ꯆꯠꯈ꯭ꯔꯕꯒꯦ ꯀꯧꯔꯨꯁꯣ" ꯍꯥꯏꯔꯦ꯫ ꯃꯄꯥꯒꯤ ꯋꯥꯗꯨ ꯇꯥꯕꯗ ꯃꯟꯁꯤꯡꯂꯥ ꯃꯊ꯭ꯋꯥꯏ ꯅꯨꯡꯉꯥꯏꯔꯦ꯫ ꯊꯨꯅ ꯌꯥꯡꯅ ꯆꯠꯈꯤꯗꯨꯅ ꯚꯥꯍꯩ ꯄꯨꯔꯒ ꯃꯌꯨꯝꯗ ꯍꯜꯂꯛꯂꯦ꯫ ꯚꯥꯍꯩꯕꯨ ꯎꯕꯗ ꯃꯤꯆꯝ ꯅꯠꯇꯦ, ꯃꯁꯛ ꯅꯥꯏꯕ ꯃꯤꯅꯤ ꯈꯪꯂꯗꯨꯅ ꯑꯁꯤꯒꯨꯝꯕ ꯃꯁꯛ ꯃꯇꯧ ꯐꯖꯕ, ꯃꯇꯤꯛ ꯃꯊꯧꯅꯥ ꯂꯩꯕ ꯄꯥꯈꯪ ꯑꯃꯇꯪ ꯏꯃꯥꯛ ꯑꯣꯏꯕ ꯐꯪꯖꯔꯕꯗꯤ ꯅꯨꯡꯉꯥꯏꯈ꯭ꯔꯅꯤꯗꯀꯣ ꯍꯥꯏꯅ ꯃꯇꯩ ꯃꯅꯥꯎꯒꯤ ꯃꯕꯨꯛꯅꯤꯡꯗ ꯆꯞ ꯌꯨꯡꯅ ꯈꯟꯈꯤ꯫ ꯃꯟꯁꯤꯡꯂꯥꯒꯤ ꯃꯄꯥꯒ ꯚꯥꯍꯩꯒ ꯃꯥꯡꯒꯣꯟꯗ ꯐꯝꯗꯨꯅ ꯋꯥꯔꯤ ꯁꯥꯅꯔꯦ, ꯌꯨ ꯊꯛꯃꯤꯟꯅꯔꯦ꯫ ꯅꯨꯄꯤ ꯃꯈꯩꯅ ꯏꯃꯨꯡꯗ ꯆꯥꯛ ꯑꯦꯟꯁꯥꯡ ꯍꯥꯎꯅ ꯊꯣꯡ ꯊꯥꯛꯇꯨꯅ ꯂꯩꯈ꯭ꯔꯦ꯫ ꯃꯈꯣꯏ ꯑꯅꯤꯅ ꯃꯥꯡꯒꯣꯟꯗ ꯁꯥꯔꯤꯕ ꯋꯥꯔꯤꯗꯨ ꯃꯟꯁꯤꯡꯂꯥꯒꯤ ꯃꯃꯥꯅ ꯊꯣꯡꯖꯤꯟꯒꯤ ꯃꯔꯨꯝꯗ ꯂꯣꯟꯅ ꯇꯥꯔꯝꯕꯗꯒꯤ ꯃꯄꯥꯟꯗ ꯊꯣꯔꯛꯇꯨꯅ ꯃꯈꯨꯠꯅ ꯌꯨ ꯍꯩꯔꯒ ꯄꯤꯊꯛꯏ꯫ ꯁꯤꯇꯥꯐꯨꯡꯒꯤ ꯅꯤꯡꯊꯧꯒꯤ ꯃꯆꯥꯅꯨꯄꯥꯅꯤ ꯈꯪꯂꯕꯗ ꯃꯇꯩ ꯃꯅꯥꯎ ꯑꯅꯤꯗꯣ ꯃꯊ꯭ꯋꯥꯏ ꯅꯨꯡꯉꯥꯏꯕꯅ ꯍꯥꯏꯅꯤꯡꯉꯥꯏ ꯂꯩꯇ꯭ꯔꯦ꯫ ꯌꯨ ꯍꯩꯕꯒꯤ ꯂꯦꯞꯄ ꯂꯩꯈꯤꯗ꯭ꯔꯦ꯫ ꯉꯥꯏꯍꯥꯛ ꯋꯥꯔꯤ ꯁꯥꯔꯒ ꯆꯥꯛ ꯂꯣꯏꯔꯗꯨꯅ ꯏꯃꯨꯡꯗ ꯆꯪꯂꯒ ꯐꯝꯂꯦ꯫ ꯆꯥꯛ ꯆꯥꯔꯁꯤ ꯍꯥꯏꯔꯛꯂꯕꯗ ꯚꯥꯍꯩꯅ ꯃꯟꯁꯤꯡꯂꯥ ꯌꯦꯡꯂꯒ "ꯏꯇꯣꯝꯇ ꯆꯥꯅꯤꯡꯗꯦ, ꯆꯥꯃꯤꯟꯅꯁꯤ" ꯀꯧꯁꯤꯜꯂꯦ꯫ ꯃꯟꯁꯤꯡꯂꯥꯅ "ꯑꯩꯗꯤ ꯏꯀꯥꯏꯖꯩ, ꯉꯝꯖꯔꯔꯣꯏ" ꯍꯥꯏꯔꯛꯂꯕꯗ ꯃꯃꯥꯅ "ꯏꯀꯥꯏꯔꯨꯒꯅꯨ, ꯆꯥꯃꯤꯟꯅꯧ" ꯍꯥꯏꯔꯛꯂꯦ꯫ ꯃꯃꯥꯒꯤ ꯋꯥꯗꯨ ꯇꯥꯕꯗ ꯚꯥꯍꯩꯅ ꯍꯧꯒꯠꯂꯒ ꯃꯟꯁꯤꯡꯂꯥꯒꯤ ꯃꯈꯨꯠ ꯄꯥꯏꯗꯨꯅ ꯆꯤꯡꯁꯤꯜꯂꯒ ꯃꯈꯣꯏ ꯑꯅꯤ ꯆꯥꯛ ꯆꯥꯃꯤꯟꯅꯔꯦ꯫ ꯑꯁꯨꯝꯅ ꯅꯣꯡꯃ ꯅꯤꯅꯤ ꯂꯩꯃꯤꯟꯅꯔꯝꯂꯒ ꯚꯥꯍꯩ ꯃꯌꯨꯝꯗ ꯍꯟꯈꯤ꯫ ꯊꯥ 2ꯒꯤ ꯃꯇꯨꯡꯗ ꯅꯣꯡꯃ ꯚꯥꯍꯩꯅ ꯂꯥꯛꯂꯒ ꯃꯀꯨ ꯃꯅꯦꯝꯗ ꯃꯥꯒꯤ ꯅꯨꯄꯤ ꯃꯟꯁꯤꯡꯂꯥꯕꯨ ꯃꯌꯨꯝꯗ ꯄꯨꯖꯔꯒꯦ ꯍꯥꯏꯔꯔꯦ꯫ ꯃꯥꯒꯤ ꯋꯥꯗꯨ ꯇꯥꯔꯒ ꯃꯀꯨꯕꯣꯛꯅ "ꯏꯆꯥꯅ ꯍꯥꯏꯕꯁꯤ ꯆꯨꯝꯃꯤ, ꯍꯧꯅꯕꯤꯅꯤ, ꯅꯨꯄꯤꯅ ꯅꯨꯄꯥꯒꯤ ꯃꯌꯨꯝꯗ ꯂꯩꯒꯗꯕꯅꯤ꯫ ꯑꯗꯨꯕꯨ ꯅꯪꯕꯨ ꯅꯨꯡꯁꯤꯃꯟꯕꯗꯒꯤ ꯍꯥꯟꯅ ꯃꯪꯀꯛ ꯉꯥꯡꯅꯍꯧꯗ꯭ꯔꯦ꯫ ꯅꯍꯥꯛ ꯅꯔꯥꯏꯕꯛ ꯐꯕ ꯇꯧꯕ ꯉꯝꯕ ꯅꯨꯄꯥꯅꯤ꯫ ꯅꯈꯣꯏꯒꯤ ꯈꯨꯜꯗꯒꯤ ꯑꯩꯒꯤ ꯈꯨꯜ ꯐꯥꯎꯕ ꯍꯧꯔꯤꯕ ꯎꯖꯥꯎ ꯈꯨꯗꯤꯡꯗ ꯁꯟ ꯑꯃ, ꯏꯔꯣꯏ ꯑꯃ ꯈꯟꯅ ꯈꯟꯅꯅ ꯄꯨꯜꯂꯨ꯫ ꯃꯗꯨꯅ ꯏꯆꯥꯅꯨꯄꯤꯒꯤ ꯃꯪꯀꯛ ꯑꯣꯏꯅꯁꯤ"꯫ ꯃꯀꯨꯕꯣꯛꯀꯤ ꯋꯥꯗꯨ ꯇꯥꯕꯗ ꯚꯥꯍꯩ ꯃꯕꯨꯛꯅꯤꯡꯗ ꯀꯔꯤꯃꯇ ꯆꯤꯡꯅꯈꯤꯗꯦ꯫ ꯃꯍꯥꯛꯅ ꯈꯨꯜꯗ ꯍꯜꯂꯛꯂꯒ ꯃꯃꯥ ꯃꯄꯥꯗ ꯄꯥꯎꯗꯨ ꯇꯝꯂꯦ꯫ ꯃꯃꯥ ꯃꯄꯥꯅ ꯁꯥꯒꯩꯒꯤ ꯃꯆꯤꯜ ꯃꯅꯥꯎ ꯈꯨꯟꯖꯥꯁꯤꯡ ꯀꯧꯔꯒ ꯃꯥꯒꯤ ꯑꯔꯩꯕ ꯁꯟ ꯏꯔꯣꯏ ꯄꯨꯝꯅꯃꯛ ꯄꯨꯔꯒ ꯄꯨꯜꯂꯨꯆꯣ ꯍꯥꯏꯔꯔꯦ꯫ ꯅꯤꯡꯊꯧꯒꯤ ꯌꯥꯊꯪ ꯐꯪꯕꯒ ꯁꯥꯒꯩ ꯅꯥꯇꯩ, ꯃꯆꯤꯜ ꯃꯅꯥꯎ, ꯈꯨꯟꯖꯥ ꯃꯤꯌꯥꯝ ꯃꯈꯨꯜꯗꯒꯤ ꯍꯧꯅ ꯎꯖꯥꯎ ꯈꯨꯗꯤꯡꯗ ꯁꯟ ꯑꯃ, ꯏꯔꯣꯏ ꯑꯃꯃꯝ ꯈꯟꯅ ꯈꯟꯅ ꯄꯨꯟꯗꯨꯅ ꯂꯥꯛꯄꯅ ꯖꯤꯡꯇꯥꯏ ꯈꯨꯜ ꯐꯥꯎꯕ ꯄꯨꯟꯕꯗ ꯁꯟ ꯏꯔꯣꯏ ꯂꯦꯝꯂꯦ꯫ ꯄꯨꯟꯕ ꯌꯥꯕ ꯎꯖꯥꯎ ꯂꯩꯇꯗꯨꯅ ꯊꯣꯡꯒꯥꯜꯗ ꯄꯩꯗꯨꯅ ꯊꯝꯂꯦ꯫ ꯃꯗꯨ ꯎꯕꯗ ꯃꯟꯁꯤꯡꯂꯥꯒꯤ ꯃꯃꯥ ꯃꯄꯥ ꯃꯊ꯭ꯋꯥꯏ ꯅꯨꯡꯉꯥꯏꯔꯦ꯫ ꯈꯨꯜꯒꯤ ꯃꯤꯌꯥꯝꯁꯨ ꯍꯔꯥꯎꯔꯦ꯫ ꯈꯨꯜ ꯑꯅꯤꯒꯤ ꯑꯍꯜ ꯂꯃꯟ, ꯅꯍꯥ ꯄꯥꯈꯪ ꯂꯩꯁꯥꯕꯤ ꯄꯨꯝꯅꯃꯛ ꯅꯨꯃꯤꯠ ꯅꯤꯅꯤ ꯆꯨꯞꯅ ꯆꯥꯃꯤꯟ ꯊꯛꯃꯤꯟꯅꯗꯨꯅ ꯅꯨꯡꯉꯥꯏꯔꯦ꯫
ꯅꯨꯡꯁꯤꯅꯔꯤ, ꯍꯔꯥꯎ ꯅꯨꯡꯉꯥꯏꯕ ꯏꯁꯩ ꯁꯛꯃꯤꯟꯅꯔꯤ꯫ ꯍꯨꯝꯅꯤ ꯁꯨꯕ ꯅꯨꯃꯤꯠꯇ ꯃꯟꯁꯤꯡꯂꯥꯕꯨ ꯐꯖꯕ ꯃꯐꯤ ꯃꯔꯣꯜ ꯁꯦꯠꯄꯤꯔꯒ ꯄꯥꯈꯪ ꯂꯩꯁꯥꯕꯤ ꯃꯌꯥꯝꯅ ꯍꯔꯥꯎ ꯏꯁꯩ ꯁꯛꯇꯨꯅ ꯃꯄꯨꯔꯣꯏꯕꯒꯤ ꯃꯌꯨꯝꯗ ꯊꯤꯟꯅꯅꯕ ꯈꯣꯡꯁꯥꯜꯂꯛꯂꯤ꯫ ꯃꯇꯝ ꯑꯁꯤꯗ ꯏꯈꯪ ꯈꯪꯍꯧꯗꯅ ꯑꯀꯟꯕ ꯅꯣꯡꯂꯩ ꯅꯨꯡꯁꯤꯠ ꯑꯃ ꯂꯥꯛꯇꯨꯅ ꯃꯟꯁꯤꯡꯂꯥꯕꯨ ꯄꯨꯗꯨꯅ ꯆꯠꯈ꯭ꯔꯦ꯫ ꯃꯗꯨ ꯎꯕꯗ ꯃꯤꯌꯥꯝ ꯄꯨꯝꯅꯃꯛ ꯉꯛꯇꯨꯅ ꯌꯦꯡꯗꯨꯅ ꯂꯩꯅꯔꯦ꯫ ꯑꯉꯛꯄ ꯊꯧꯗꯣꯛ ꯑꯁꯤ ꯎꯕꯗ ꯕꯥꯍꯩꯅ ꯃꯟꯁꯤꯡꯂꯥꯒꯤ ꯃꯇꯨꯡꯗ ꯀꯧꯔꯗꯨꯅ ꯇꯥꯟꯅꯔꯛꯂꯤ꯫ ꯆꯥꯎꯔꯕ ꯄꯨꯈ꯭ꯔꯤ ꯑꯃꯒꯤ ꯏꯌꯥ ꯌꯧꯔꯛꯄꯗ ꯃꯟꯁꯤꯡꯂꯥꯅ ꯃꯥꯒꯤ ꯃꯄꯨꯔꯣꯏꯕ ꯕꯥꯍꯩꯕꯨ ꯊꯨꯅ ꯂꯥꯎ ꯍꯥꯏꯅ ꯃꯈꯨꯠ ꯈꯠꯇꯨꯅ ꯀꯧꯔꯛꯂꯤ꯫ ꯕꯥꯍꯩꯅꯁꯨ ꯃꯟꯁꯤꯡꯂꯥꯒꯤ ꯃꯅꯥꯛ ꯇꯥꯅ ꯆꯦꯟꯁꯤꯜꯂꯛꯄ ꯃꯇꯝꯗꯗꯤ ꯄꯨꯈ꯭ꯔꯤꯒꯤ ꯏꯁꯤꯡ ꯏꯌꯥꯏꯗ ꯇꯥꯗꯨꯅ ꯂꯨꯞꯁꯤꯟꯈꯤꯕꯅ ꯍꯥꯟꯈ꯭ꯔꯦ꯫ ꯕꯥꯍꯩ ꯀꯪꯐꯥꯟꯗ ꯀꯞꯇꯨꯅ ꯂꯩꯍꯧꯔꯤ꯫ ꯅꯨꯃꯤꯠ ꯑꯁꯤꯗꯒꯤ ꯍꯧꯅ ꯃꯟꯁꯤꯡꯂꯥ ꯂꯥꯏꯔꯦꯝꯕꯤ ꯑꯣꯏꯈ꯭ꯔꯦ꯫ ꯃꯍꯥꯛꯅ ꯂꯩꯁꯥꯔꯤꯉꯩ ꯈꯨꯟꯖꯥꯒꯤ ꯂꯩꯁꯥꯕꯤꯁꯤꯡꯗ ꯇꯝꯕꯤꯔꯝꯕ ꯐꯤꯁꯥ ꯂꯣꯟꯁꯥ, ꯃꯍꯥꯛꯅ ꯄꯨꯊꯣꯛꯂꯝꯕ ꯂꯩꯔꯣꯡꯅ ꯐꯤ ꯍꯠꯇꯨꯅ ꯁꯥꯕ ꯃꯌꯦꯛ ꯃꯈꯜ ꯃꯊꯦꯜ ꯐꯖꯔꯕ ꯃꯆꯨꯁꯤꯡ ꯑꯗꯨꯅ ꯃꯟꯁꯤꯡꯂꯥꯕꯨ ꯎꯗ꯭ꯔꯕꯁꯨ ꯃꯥꯕꯨ ꯅꯤꯡꯁꯤꯡꯍꯟꯈꯤ꯫ ꯃꯈꯜ ꯃꯊꯦꯜ ꯁꯨꯔꯕ ꯃꯆꯨ ꯀꯌꯥꯅ ꯂꯩꯇꯦꯡꯂꯕ ꯃꯌꯦꯛ ꯊꯣꯛꯄ ꯃꯥꯅ ꯁꯥꯔꯝꯕ ꯐꯤ ꯉꯁꯤ ꯐꯥꯎꯕ ꯈꯨꯜꯗꯨꯗ ꯃꯥꯡꯗꯅ ꯂꯩꯔꯤ ꯍꯥꯏꯅꯩ꯫